ꯃꯌꯥꯝ, ꯉꯁꯤꯒꯤ ꯚꯤꯗꯤꯑꯣ ꯑꯁꯤꯗꯤ ꯑꯩꯈꯣꯏ ꯃꯩꯇꯩꯁꯤꯡꯒꯤ ꯊꯥꯏꯅꯗꯒꯤ ꯂꯩꯔꯛꯂꯕ ꯍꯔꯥꯎ ꯀꯨꯝꯍꯩꯁꯤꯡꯒꯤ ꯃꯇꯥꯡꯗꯅꯤ꯫ ꯑꯩꯅ ꯌꯥꯝ ꯈꯪꯖ ꯍꯩꯖꯗꯅ ꯁꯦꯝꯖꯕ ꯅꯠꯆꯗꯦ, ꯈꯪꯅꯤꯡꯗꯅ ꯊꯤꯖꯤꯜꯂꯨꯕ ꯈꯔ ꯐꯪꯕꯗꯨ ꯃꯌꯥꯝꯗ ꯁꯤꯌꯔ ꯇꯧꯖꯔꯛꯄꯅꯤ꯫ ꯑꯍꯥꯟꯕ ꯀꯨꯝꯍꯩꯗ ꯆꯩꯔꯥꯎꯕ ꯂꯩꯖꯔꯦ, ꯑꯩꯈꯣꯏ ꯃꯩꯇꯩꯁꯤꯡꯒꯤ ꯅ꯭ꯌꯨ ꯌꯔ꯫ ꯆꯩꯔꯥꯎꯕꯒꯤ ꯋꯥꯍꯟꯊꯣꯛꯇꯤ ꯆꯩ ꯂꯥꯎꯕ ꯍꯥꯏꯕꯅꯤ꯫ ꯀꯔꯤꯒꯨꯝꯕ ꯑꯃ ꯆꯩꯅ ꯂꯥꯎꯊꯣꯛꯄ ꯅꯠꯇ꯭ꯔꯒꯅ ꯆꯩ ꯁꯤꯖꯤꯟꯅꯗꯨꯅ ꯂꯥꯎꯊꯣꯛꯄ ꯍꯥꯏꯕꯅꯤ꯫ ꯆꯍꯤ ꯍꯧꯔꯦ ꯍꯥꯏꯗꯨꯅ ꯆꯩꯅ ꯂꯥꯎꯊꯣꯛꯄ ꯆꯩꯔꯥꯎꯕ꯫ ꯀꯨꯝꯍꯩ ꯑꯁꯤ ꯏꯅꯤꯡꯊꯧ ꯅꯥꯎꯐꯪꯕꯒꯤ ꯃꯇꯝꯗꯒꯤ ꯍꯧꯔꯛꯈꯤ꯫ ꯑꯅꯤꯁꯨꯕꯗ ꯆꯤꯡꯒꯣꯏ ꯏꯔꯨꯞꯄ꯫ ꯀꯨꯝꯍꯩ ꯑꯁꯤ ꯂꯝꯇꯥꯒꯤ 28ꯁꯨꯕ ꯅꯨꯃꯤꯠꯇ ꯆꯍꯤ ꯈꯨꯗꯤꯡꯒꯤ ꯄꯥꯡꯊꯣꯛꯏ꯫ ꯀꯨꯝꯍꯩ ꯑꯁꯤꯗ ꯑꯩꯈꯣꯏꯅ ꯆꯤꯡꯒꯣꯏ ꯈꯣꯡꯗ ꯏꯔꯨꯞꯇꯨꯅ ꯏꯁꯥꯒꯤ ꯄꯥꯞꯁꯤꯡꯕꯨ ꯀꯣꯛꯊꯣꯛꯆꯩ꯫ ꯃꯊꯪꯗ ꯍꯩꯀ꯭ꯔꯨ ꯍꯤꯗꯣꯡꯕ ꯂꯩꯖꯔꯦ꯫ ꯊꯥꯏꯅ ꯊꯥꯏꯅ ꯐꯠꯇ꯭ꯔꯕ ꯂꯥꯏ ꯑꯅꯤ, ꯍꯨꯅꯤ ꯑꯃꯗꯤ ꯅꯥꯔꯣꯠꯅ ꯃꯩꯇꯩ ꯂꯩꯕꯥꯛꯄꯨ ꯊꯨꯒꯥꯏꯒꯦ ꯇꯧꯕꯗ ꯃꯥꯏꯆꯧ ꯂꯥꯡꯒꯣꯜ ꯂꯨꯈꯣꯏꯅ ꯂꯥꯏ ꯑꯅꯤꯁꯤꯕꯨ ꯐꯥꯖꯤꯟꯈꯤꯔꯝꯃꯤ꯫ ꯊꯨꯒꯥꯏꯕ ꯉꯝꯗ꯭ꯔꯕ ꯂꯥꯏ ꯑꯅꯤꯁꯤꯅ ꯅꯤꯡꯊꯧ ꯑꯃꯗꯤ ꯃꯍꯥꯛꯀꯤ ꯆꯥꯗꯥ ꯅꯧꯗꯥꯁꯤꯡꯕꯨ ꯌꯥꯏꯐꯅꯕ ꯄꯥꯎꯇꯥꯛ ꯃꯌꯥꯝ ꯑꯃ ꯇꯥꯛꯂꯝꯕꯗ ꯍꯩꯀ꯭ꯔꯨ ꯍꯤꯗꯣꯡꯕꯁꯤꯁꯨ ꯑꯃꯅꯤ꯫ ꯍꯩꯀ꯭ꯔꯨ ꯍꯤꯗꯣꯡꯕꯒꯤ ꯐꯖꯐꯝꯅ ꯍꯤꯌꯥꯡ ꯇꯥꯟꯅꯕꯅꯤ꯫ ꯃꯊꯪꯒꯤ ꯀꯨꯝꯍꯩꯁꯤꯅ ꯀ꯭ꯋꯥꯛ ꯇꯥꯟꯕ ꯀꯧꯏ꯫ ꯀꯨꯝꯍꯩ ꯑꯁꯤꯗ ꯀꯕꯣꯛ ꯑꯐꯥꯕ ꯑꯃꯗꯤ ꯈꯖꯤꯡ ꯆꯥꯏꯊꯣꯛꯇꯨꯅ ꯀ꯭ꯋꯥꯛꯁꯤꯡ ꯀꯧꯁꯤꯜꯂꯤ꯫ ꯀꯧꯁꯤꯜꯂꯕ ꯀ꯭ꯋꯥꯛꯁꯤꯡ ꯑꯗꯨ ꯑꯍꯧꯕ ꯃꯈꯣꯜ ꯑꯃꯅ ꯇꯥꯟꯈꯥꯏꯗꯨꯅ ꯀꯔꯝꯕ ꯃꯥꯏꯀꯩꯗ ꯄꯥꯏꯒꯦ ꯍꯥꯏꯗꯨꯅ ꯌꯦꯡꯏ꯫ ꯑꯋꯥꯡ, ꯆꯤꯡꯈꯩ, ꯅꯣꯡꯄꯣꯛ, ꯀꯧꯕ꯭ꯔꯨꯅꯆꯤꯡꯕ ꯃꯥꯏꯀꯩꯁꯤꯡꯗ ꯀ꯭ꯋꯥꯛꯁꯤꯡꯗꯨ ꯄꯥꯏꯈ꯭ꯔꯕꯗꯤ ꯑꯐꯕ ꯀꯨꯝꯖꯥ ꯑꯃ ꯑꯣꯏꯒꯅꯤ ꯍꯥꯏꯅ ꯊꯥꯖꯅꯩ꯫ ꯑꯇꯣꯞꯄ ꯃꯥꯏꯀꯩꯁꯤꯡꯗ ꯄꯥꯏꯔꯕꯗꯤ ꯐꯠꯇꯕ ꯀꯨꯝꯖꯥ ꯑꯃ ꯑꯣꯏꯒꯅꯤ ꯍꯥꯏꯅ ꯊꯥꯖꯅꯩ꯫ ꯃꯊꯪꯗ ꯂꯥꯏ ꯀꯩꯊꯦꯜ ꯀꯥꯕ꯫ ꯊꯥꯏꯅ ꯊꯥꯏꯅ ꯃꯤꯒ ꯂꯥꯏꯒ ꯇꯤꯟꯅꯔꯤꯉꯩ ꯃꯇꯝꯗ ꯀꯥꯡꯈꯣꯡ ꯆꯥꯏꯔꯝꯕꯗꯨ ꯐꯅꯕ ꯂꯥꯏ ꯀꯩꯊꯦꯜ ꯀꯥꯕ ꯑꯁꯤ ꯍꯧꯗꯣꯛꯈꯤ꯫ ꯀꯨꯝꯍꯩ ꯑꯁꯤꯅ ꯅꯤꯡꯊꯧ ꯑꯃꯗꯤ ꯄ꯭ꯔꯖꯥꯁꯤꯡꯒ ꯂꯩꯅꯔꯤꯕ ꯃꯔꯤꯕꯨ ꯆꯦꯠꯁꯤꯜꯍꯜꯂꯤ꯫ ꯃꯊꯪꯗ ꯂꯩꯔꯤꯕ ꯀꯨꯝꯍꯩꯁꯤꯅ ꯃꯌꯥꯝꯅ ꯊꯣꯏꯗꯣꯛ ꯍꯦꯟꯗꯣꯛꯅ ꯈꯪꯅꯔꯕ ꯂꯥꯏ ꯍꯔꯥꯎꯕꯅꯤ꯫ ꯂꯥꯏ ꯍꯔꯥꯎꯕꯁꯤ ꯆꯥꯎꯔꯥꯛꯅ ꯃꯈꯜ ꯃꯔꯤ ꯊꯣꯛꯅ ꯈꯥꯏꯗꯣꯛꯏ꯫ ꯑꯍꯥꯟꯕꯗ ꯀꯪꯂꯩ ꯍꯔꯥꯎꯕ, ꯑꯅꯤꯁꯨꯕꯗ ꯆꯥꯛꯄ ꯍꯔꯥꯎꯕ, ꯑꯍꯨꯝꯁꯨꯕꯗ ꯀꯛꯆꯤꯡ ꯍꯔꯥꯎꯕ ꯑꯃꯗꯤ ꯑꯔꯣꯏꯕꯗ ꯃꯣꯏꯔꯥꯡ ꯍꯔꯥꯎꯕ꯫ ꯃꯊꯪꯒꯤ ꯀꯨꯝꯍꯩꯁꯤꯅ ꯃꯦꯔꯥ ꯃꯦꯟꯇꯣꯡꯕ ꯀꯧꯏ꯫ ꯀꯨꯝꯍꯩ ꯑꯁꯤ ꯃꯦꯔꯥ ꯊꯥꯒꯤ ꯊꯥꯕꯨꯝ ꯅꯨꯃꯤꯠꯇꯒꯤ ꯍꯧꯔꯒ ꯅꯨꯃꯤꯠ 5ꯅꯤ ꯄꯥꯡꯊꯣꯛꯏ꯫ ꯀꯨꯝꯍꯩ ꯑꯁꯤꯗ ꯂꯥꯏꯅꯤꯡꯊꯧ ꯁꯅꯥꯃꯍꯤ ꯑꯃꯗꯤ ꯏꯕꯨꯙꯧ ꯄꯥꯈꯪꯕꯕꯨ ꯏꯔꯥꯠꯂꯤ꯫ ꯀꯨꯝꯍꯩ ꯑꯁꯤꯅ ꯑꯩꯈꯣꯏ ꯄꯨꯝꯅꯃꯛꯀꯤ ꯍꯧꯔꯛꯐꯝ ꯇꯥꯏꯕꯪꯄꯥꯜ ꯃꯄꯨꯕꯨ ꯅꯤꯡꯁꯤꯡꯍꯜꯂꯤ꯫ ꯆꯤꯠꯊꯕ ꯑꯃꯗꯤ ꯑꯁꯣꯏ ꯑꯉꯥꯝ ꯌꯥꯎꯔꯒꯁꯨ ꯃꯌꯥꯝꯅ ꯀꯃꯦꯟꯗ ꯍꯥꯏꯕꯤꯔꯝꯃꯨ, ꯑꯃꯗꯤ ꯃꯌꯥꯝꯒꯤ ꯈ꯭ꯋꯥꯏꯗꯒꯤ ꯄꯥꯝꯃꯕ ꯀꯨꯝꯍꯩꯁꯨ ꯀꯃꯦꯟ ꯇꯧꯕꯤꯔꯝꯃꯨ꯫